ꯅꯣꯡꯕꯥꯟꯗ ꯅꯪ ꯍꯤꯡꯕ ꯌꯥꯔꯣꯏꯌꯦ꯫ ꯆꯥꯍꯨꯅꯣꯏ ꯍꯥꯠꯄꯗꯣ ꯅꯪꯅ ꯖꯤꯠꯇ ꯂꯣꯏꯅ ꯇꯝꯈ꯭ꯔꯕ ꯅꯠꯇ꯭ꯔꯣ? ꯑꯗꯨꯅ ꯑꯩꯈꯣꯏ ꯅꯣꯡꯕꯥꯟꯕꯨꯁꯨ ꯍꯥꯠꯈꯤꯕ ꯅꯠꯇ꯭ꯔꯥ?" ꯔꯣꯖꯔꯅ, "ꯀꯩꯅꯣ ꯍꯥꯏꯕꯤꯔꯤꯁꯤꯕꯣ?" ꯇꯁꯦꯡꯕꯗꯤ ꯖꯦꯀꯣꯕꯀꯤ ꯊꯋꯥꯏꯗꯨꯗꯤ ꯃꯄꯥꯕꯨꯡꯒꯤ ꯃꯅꯥꯛꯇ ꯂꯩꯔꯝꯃꯤ꯫ ꯑꯗꯨꯕꯨ ꯑꯦꯂꯦꯛꯁꯀ ꯔꯣꯖꯔꯒꯅ ꯆꯠꯈꯤꯕꯗꯣ ꯔꯣꯀꯤꯅ ꯎꯍꯧꯔꯦ꯫ ꯅꯣꯡꯕꯥꯟꯍꯣꯏꯅ ꯇꯥꯟꯅꯈꯤꯕꯗꯨꯁꯨ ꯎꯍꯧꯕꯅꯤꯅ ꯔꯣꯀꯤ ꯐꯣꯟ ꯇꯧꯗꯨꯅ ꯏꯔꯤꯛ, ꯄ꯭ꯔꯦꯝ, ꯂꯤꯒꯁꯨ ꯒꯥꯔꯤꯗ ꯇꯥꯟꯅꯔꯛꯄꯅꯤ꯫ ꯃꯐꯝꯗꯨ ꯌꯧꯕꯒ ꯀꯥꯔꯗꯒꯤ ꯃꯔꯨꯞꯁꯤꯡꯗ ꯀꯨꯝꯊꯔꯛꯏ꯫ ꯂꯤꯅ, "ꯁꯨꯇꯤꯡꯂꯣ?" ꯏꯔꯤꯛ ꯄꯩꯅ ꯌꯦꯡꯂꯛꯏ꯫ ꯂꯤꯅ, "ꯁꯨꯝ ꯍꯥꯏꯕꯅꯤꯗ꯫" ꯔꯣꯀꯤꯅ, "ꯏꯌꯥꯝꯕ, ꯀꯩ ꯂꯩꯔꯒꯦ?" ꯅꯣꯡꯕꯥꯟꯅ, "ꯅꯣꯏꯗꯤ ꯀꯩ ꯂꯩꯔꯒꯦ?" ꯔꯣꯀꯤꯅ, "ꯂꯣꯏꯁꯤꯟꯕꯒꯤ ꯂꯣꯏꯁꯤꯟꯕ, ꯏꯌꯥꯝꯕꯁꯨ ꯂꯣꯏꯁꯤꯟꯕꯤꯔꯒꯦꯅ ꯏꯟꯅꯔꯛꯄꯅꯤ꯫ ꯀꯔꯤ, ꯎꯁꯤꯠꯇꯕ?" ꯑꯗꯨ ꯍꯥꯏꯔꯒ ꯅꯣꯡꯃꯩꯗꯨ ꯁꯠꯇꯣꯔꯛꯀꯦ ꯇꯧꯕꯒ ꯑꯦꯂꯦꯛꯁꯅ ꯈꯣꯡꯂꯩ ꯊꯨꯅ ꯅꯣꯡꯃꯩꯗꯨ ꯃꯨꯜꯂꯦ꯫ ꯅꯨꯄꯥ ꯑꯅꯤꯗꯨꯁꯨ ꯀꯨꯝꯊꯔꯛꯑꯦ꯫ ꯄ꯭ꯔꯦꯝꯒ ꯏꯔꯤꯛꯀꯅ ꯑꯃꯃꯝ ꯄꯥꯟꯅꯈ꯭ꯔꯦ꯫ ꯔꯣꯖꯔꯗꯤ ꯉꯛꯅ ꯌꯦꯡꯗꯨꯅ ꯂꯩ꯫ ꯑꯦꯂꯦꯛꯁꯅ ꯅꯣꯡꯕꯥꯟꯒꯤ ꯃꯈꯨꯠ ꯑꯅꯤꯗꯨ ꯇꯨꯡꯂꯣꯝꯗꯒꯤ ꯐꯥꯔꯒ ꯔꯣꯀꯤꯅ ꯅꯣꯡꯕꯥꯟꯕꯨ ꯁꯥꯊꯤꯅ ꯐꯨꯔꯝꯃꯤ꯫ ꯔꯣꯖꯔꯒꯤ ꯃꯇꯧꯗꯨꯗ ꯔꯣꯀꯤ ꯒ꯭ꯌꯥꯟ ꯇꯥꯔꯦ, ꯖꯦꯀꯣꯕꯀꯤ ꯊꯋꯥꯏ ꯆꯪꯗꯦ ꯍꯥꯏꯕ꯫ ꯔꯣꯀꯤꯅ, "ꯚꯥꯏ, ꯍꯥꯠꯇꯣꯛꯂꯁꯦ꯫" ꯑꯦꯂꯦꯛꯁꯅ, "ꯍꯥꯠꯂꯣ ꯚꯥꯏ, ꯃꯔꯨꯞ ꯖꯦꯀꯣꯕꯀꯤ ꯂꯃꯟ ꯈꯣꯝꯂꯁꯦ꯫" ꯑꯗꯨ ꯍꯥꯏꯔꯒ ꯔꯣꯀꯤꯅ ꯃꯊꯕꯥꯛꯇ ꯍꯟꯖꯤꯟ ꯍꯟꯖꯤꯟ ꯀꯥꯎꯏ꯫ ꯑꯗꯩ ꯑꯦꯂꯦꯛꯁꯅ ꯃꯉꯛꯁꯝꯗꯣ ꯄ꯭ꯔꯦꯛ ꯂꯥꯎꯅ ꯂꯩꯊꯦꯛꯈꯤ꯫ ꯅꯨꯄꯥ ꯑꯅꯤꯗꯨꯁꯨ ꯔꯣꯀꯤꯒ ꯑꯦꯂꯦꯛꯁꯀꯅ ꯆꯪꯁꯤꯜꯂꯒ ꯃꯉꯛꯁꯝꯗꯣ ꯂꯣꯏꯅ ꯂꯩꯊꯦꯛꯏ꯫ ꯃꯤ ꯂꯥꯛꯅꯗ꯭ꯔꯤꯉꯩꯗꯨꯗ ꯒꯥꯔꯤ ꯃꯅꯨꯡꯗ ꯑꯁꯤꯕ ꯍꯛꯆꯥꯡ ꯑꯍꯨꯝꯗꯣ ꯍꯥꯞꯆꯤꯜꯂꯤ꯫ ꯔꯣꯀꯤꯅ ꯒꯥꯔꯤꯒꯤ ꯃꯈꯥꯗ ꯄꯥꯛꯊꯔꯒ ꯊꯥꯎꯒꯤ ꯃꯔꯤꯗꯨ ꯊꯥꯗꯠꯂꯤ꯫ ꯂꯤꯅ, "ꯍꯟꯗꯣꯛꯑꯁꯦ꯫" ꯑꯗꯨ ꯍꯥꯏꯔꯒ ꯃꯩꯈꯦꯠ ꯈꯦꯠꯂꯤ꯫ ꯃꯩꯗꯣ ꯕ꯭ꯔꯪ ꯂꯥꯎꯅ ꯆꯥꯛꯂꯛꯏ꯫ ꯂꯤꯅ, "ꯚꯥꯏ, ꯆꯠꯍꯧꯔꯁꯦ꯫" ꯃꯔꯨꯞꯁꯤꯡꯗꯨ ꯀꯥꯔꯗꯨꯗ ꯌꯥꯝ ꯊꯨꯅ ꯀꯥꯈꯠꯂꯒ ꯊꯧꯈ꯭ꯔꯦ꯫ ꯑꯦꯂꯦꯛꯁꯅ, "ꯏꯁꯦꯟ, ꯂꯥꯎ꯫" ꯔꯣꯖꯔ ꯒ꯭ꯌꯥꯟ ꯇꯥꯔꯛꯂꯦ꯫ "ꯍꯣꯏ ꯚꯥꯏ꯫" ꯑꯦꯂꯦꯛꯁꯀꯤ ꯕꯥꯏꯛꯇꯨ ꯇꯣꯡꯂꯒ ꯃꯈꯣꯏ ꯑꯅꯤꯁꯨ ꯁꯤꯖꯗ ꯆꯠꯈ꯭ꯔꯦ꯫ ꯃꯄꯥꯕꯨꯡꯒꯤ ꯃꯅꯥꯛ ꯌꯧꯕꯒ ꯖꯦꯀꯣꯕꯅ, "ꯗꯥ, ꯑꯩ ꯁꯤꯗ ꯂꯩꯌꯦ꯫" ꯔꯣꯖꯔꯅ, "ꯇꯣꯟ, ꯅꯪ ꯌꯥꯎꯗꯅ ꯗꯗꯥ ꯍꯤꯡꯕ ꯉꯝꯂꯣꯏꯌꯦ꯫ ꯅꯪꯅ ꯆꯠꯈꯤꯕꯒꯤ ꯍꯧꯖꯤꯛ ꯑꯩ ꯈꯨꯗꯣꯡꯊꯤꯕ ꯅꯪꯂꯝꯒꯅꯤ꯫ ꯑꯗꯨꯕꯨ ꯃꯔꯨꯞ ꯃꯌꯥꯝꯁꯤꯅ ꯑꯩꯕꯨ ꯀꯟꯕꯤꯔꯦ꯫ ꯗꯥ, ꯅꯪ ꯀꯩꯗꯧꯔꯒꯦ?" "ꯆꯪꯂꯛꯑꯣ, ꯑꯗꯨꯒ ꯈꯪꯂꯅꯤ꯫" ꯖꯦꯀꯣꯕ ꯔꯣꯖꯔꯗ ꯐꯠ ꯆꯪꯈ꯭ꯔꯦ꯫ "ꯑꯣ, ꯅꯣꯡꯕꯥꯟ ꯗꯦꯠꯂꯕ? ꯚꯥꯏ, ꯅꯣꯏ ꯃꯌꯥꯝꯁꯦ ꯑꯣꯟꯊꯣꯛ ꯅꯨꯡꯁꯤꯈ꯭ꯔꯦꯗ꯫" ꯔꯥꯖꯦꯟ ꯇꯞꯅ, "ꯗꯥ꯫" ꯔꯣꯖꯔꯅ, "ꯄꯥꯕꯨꯡ꯫" ꯔꯥꯖꯦꯟꯗꯤ ꯈꯪꯗꯕꯅꯤꯅ ꯇꯞꯅ, "ꯅꯅꯥꯎꯕꯨ ꯀꯌꯥꯝ ꯅꯨꯡꯁꯤ ꯍꯥꯏꯕ ꯄꯥꯕꯨꯡ ꯈꯪꯉꯦ꯫" ꯃꯔꯨꯞꯁꯤꯡꯗꯨ ꯇꯨꯃꯤꯟ ꯇꯨꯃꯤꯟ ꯂꯩ꯫ "ꯄꯥꯕꯨꯡ, ꯑꯩꯒꯤ ꯍꯛꯆꯥꯡꯁꯦ ꯅꯆꯥ ꯗꯥꯅꯤ, ꯊꯋꯥꯏꯁꯤꯅ ꯇꯣꯟꯅꯦ꯫" ꯔꯥꯖꯦꯟ ꯃꯄꯤꯔꯥ ꯆꯦꯜꯂꯛꯏ꯫ "ꯑꯁꯦꯡꯕꯅ ꯄꯥꯕꯨꯡ, ꯀꯣꯟꯅ ꯍꯥꯏꯒꯦ, ꯄꯥꯕꯨꯡ ꯅꯥꯕ ꯐꯈꯣ꯫" "ꯄꯥꯕꯨꯡ ꯐꯔꯦ, ꯌꯨꯝꯗ ꯍꯜꯂꯁꯦ꯫" ꯔꯣꯀꯤꯅ, "ꯀꯀꯥ, ꯑꯩ ꯗꯣꯛꯇꯔ ꯎꯅꯧꯒꯦ꯫ ꯚꯥꯏ ꯂꯤ, ꯂꯥꯎ꯫" ꯂꯤꯒ ꯔꯣꯀꯤꯒ ꯗꯣꯛꯇꯔ ꯎꯅꯕ ꯆꯠꯈ꯭ꯔꯦ꯫ ꯉꯥꯏꯍꯥꯛ ꯂꯩꯔꯒ ꯔꯣꯀꯤꯅ, "ꯏꯁꯦꯟ, ꯃꯟꯗꯦ ꯐꯥꯎꯕꯗꯤ ꯂꯩꯈꯣ ꯍꯥꯏꯔꯦ꯫" ꯔꯣꯖꯔꯅ, "ꯄꯥꯕꯨꯡ, ꯃꯟꯗꯦꯗ ꯄꯥꯕꯨꯡ ꯂꯧꯕ ꯂꯥꯛꯑꯒꯦ꯫" ꯔꯥꯖꯦꯟꯅ, "ꯉꯁꯤꯕꯨ ꯀꯩ ꯅꯨꯃꯤꯠꯅꯣ?" "ꯊꯔꯁꯗꯦꯅꯦ ꯄꯥꯕꯨꯡ꯫" "ꯐꯔꯦ, ꯐꯔꯦ꯫" ꯉꯥꯏꯍꯥꯛ ꯂꯩꯔꯤꯉꯩꯗꯨꯗ ꯄꯨꯂꯤꯁ ꯈꯔ ꯂꯥꯛꯏ꯫ ꯔꯥꯖꯦꯟꯒꯤ ꯃꯅꯥꯛꯇ ꯆꯪꯂꯛꯏ꯫ ꯄꯨꯂꯤꯁ ꯑꯗꯨ ꯔꯥꯖꯦꯟꯗ ꯁꯂꯥꯝ ꯀꯣꯠꯂꯤ꯫ "ꯅꯈꯣꯏ ꯂꯣꯏꯅ ꯄꯨꯂꯤꯁ ꯁ꯭ꯇꯦꯁꯟꯗ ꯆꯠꯁꯦ꯫" ꯋꯥꯍꯩꯗꯨ ꯇꯥꯕꯗ ꯃꯔꯨꯞꯁꯤꯡꯗꯨ ꯑꯃꯅ ꯑꯃꯗ ꯌꯦꯡꯅꯩ꯫ ꯔꯥꯖꯦꯟ ꯇꯞꯅ, "ꯀꯩꯒꯤꯅꯣ?" ꯄꯨꯂꯤꯁ ꯑꯗꯨꯅ, "ꯁꯥꯔ, ꯄꯣꯊꯥꯕꯤꯌꯨ꯫ ꯃꯈꯣꯏ ꯂꯣꯏꯅ ꯁ꯭ꯇꯦꯁꯟ ꯐꯥꯎꯕꯗ ꯄꯨꯖꯔꯨꯒꯦ꯫ ꯂꯥꯛꯑꯣ꯫" ꯑꯗꯨ ꯍꯥꯏꯔꯝꯂꯒ ꯄꯨꯂꯤꯁꯇꯨ ꯊꯣꯛꯈ꯭ꯔꯦ꯫ ꯔꯥꯖꯦꯟ ꯃꯆꯥꯗ ꯌꯦꯡꯂꯛꯏ꯫ ꯗꯥ꯫ ꯔꯣꯖꯔ ꯅꯣꯛꯁꯤꯟꯅꯩ꯫ ꯑꯪꯀꯜ ꯖꯤꯠꯅ ꯂꯥꯛꯑꯣ ꯍꯥꯏꯔꯛꯄꯅꯤ꯫ ꯔꯥꯖꯦꯟꯅ, ꯗꯥ, ꯅꯪꯅ ꯍꯥꯏꯔꯤꯗꯨꯕꯨ ꯆꯨꯝꯂꯕ꯭ꯔꯥ? ꯔꯣꯖꯔ ꯍꯟꯗꯛꯇꯤ ꯃꯥꯏꯊꯣꯡꯗꯨ ꯃꯛꯁꯤꯟꯈ꯭ꯔꯦ꯫ ꯁꯣꯔꯤ ꯄꯥꯕꯨꯡ꯫ ꯑꯗꯨ ꯍꯥꯏꯔꯝꯂꯒ ꯃꯈꯣꯏ ꯂꯣꯏꯅ ꯊꯣꯛꯈ꯭ꯔꯦ꯫ ꯃꯔꯨꯞꯁꯤꯡꯗꯨ ꯄꯨꯂꯞ ꯄꯨꯂꯤꯁꯀꯤ ꯃꯇꯨꯡ ꯏꯟꯅꯔꯒ ꯁ꯭ꯇꯦꯁꯟ ꯇꯥꯟꯅ ꯂꯥꯛꯑꯦ꯫ ꯄꯨꯂꯤꯁ ꯑꯗꯨꯅ, "ꯍꯜꯂꯣ ꯁꯥꯔ, ꯑꯉꯥꯡꯁꯤꯡꯗꯨ ꯂꯧꯈꯠꯆꯔꯨꯔꯦ꯫ ꯍꯧꯖꯤꯛ ꯃꯐꯝꯁꯤꯗ ꯂꯣꯏꯅ ꯄꯨꯂꯞ ꯂꯩꯔꯦ꯫" ꯖꯤꯠꯅ, "ꯐꯔꯦ, ꯑꯩ ꯂꯥꯛꯑꯒꯦ꯫" "ꯐꯅꯤ ꯁꯥꯔ꯫" ꯖꯤꯠꯅ, "ꯃꯦꯗꯥꯝ, ꯑꯩ ꯊꯕꯛ ꯑꯃ ꯂꯩꯔꯦ, ꯆꯠꯆꯔꯨꯈꯤꯒꯦ꯫ ꯋꯥꯔꯤꯗꯤ ꯌꯥꯝꯅ ꯁꯥꯟꯅꯅꯤꯡꯉꯦ, ꯑꯗꯨꯕꯨ ꯀꯣꯟꯅ ꯑꯃꯨꯛ ꯂꯥꯛꯆꯔꯒꯦ꯫" ꯁꯨꯅꯤꯇꯥꯅ, "ꯐꯔꯦ ꯐꯔꯦ, ꯌꯧꯔꯨꯔꯣ꯫" ꯖꯤꯠ ꯁꯨꯅꯤꯇꯥꯗ ꯀꯩꯁꯨ ꯍꯥꯏꯔꯝꯗꯅ ꯊꯕꯛ ꯑꯃ ꯂꯩ ꯍꯥꯏꯖꯤꯜꯂꯒ ꯂꯥꯛꯑꯦ꯫ ꯖꯤꯠ ꯂꯥꯛꯄ ꯎꯕꯗ ꯔꯣꯖꯔ ꯂꯨꯛꯊꯔꯒ ꯂꯩꯈ꯭ꯔꯦ꯫ ꯖꯤꯠꯅ, "ꯏꯕꯨꯡꯉꯣ ꯔꯣꯀꯤ꯫" ꯔꯣꯀꯤꯅ, "ꯑꯪꯀꯜ꯫" "ꯑꯆꯨꯝꯕ ꯑꯁꯦꯡꯕ ꯋꯥꯔꯤꯗꯣ ꯂꯤꯔꯛꯑꯣ꯫ ꯑꯪꯀꯜꯅ ꯉꯝꯕ ꯑꯣꯏꯔꯗꯤ ꯅꯣꯏꯕꯨ ꯁꯣꯏꯗꯅ ꯊꯥꯗꯣꯛꯀꯅꯤ꯫" ꯔꯣꯀꯤꯅ, "ꯐꯅꯤ ꯑꯪꯀꯜ꯫" ꯔꯣꯖꯔꯅ, "ꯑꯪꯀꯜ, ꯑꯩ ꯍꯥꯏꯖꯒꯦ꯫" "ꯌꯥꯏꯅꯦ, ꯑꯃꯅ ꯍꯦꯛꯇ ꯍꯥꯏꯔꯛꯎꯅꯦ꯫" ꯔꯣꯖꯔꯅ, "ꯑꯪꯀꯜꯒ ꯉꯁꯥꯏ ꯋꯥꯔꯤ ꯁꯥꯕꯗꯣ ꯇꯥꯃꯣ ꯅꯨꯡꯕꯥꯅ ꯎꯍꯧꯔꯗꯨꯅ ꯏꯕꯥꯏ ꯑꯦꯂꯦꯛꯁ ꯑꯩꯈꯣꯏꯅꯤ ꯄꯥꯕꯨꯡꯒꯤ ꯃꯅꯥꯛ ꯆꯠꯄꯗ ꯇꯥꯟꯅꯔꯛꯄꯅꯤ꯫ ꯒꯥꯔꯤ ꯊꯠꯂꯒ ꯇꯥꯍꯩꯗꯕ, ꯍꯥꯏꯕꯗꯤ ꯃꯃꯥꯒ ꯁꯥꯔꯒ ꯅꯠꯇꯕ ꯂꯤꯆꯠ ꯆꯠꯄ ꯑꯗꯨ ꯑꯗꯥ ꯌꯥꯝꯅ ꯀꯔꯦꯝꯅꯅ ꯍꯥꯏꯔꯛꯑꯦ꯫ ꯑꯗꯨꯕꯨ ꯁꯥꯔ, ꯑꯩ ꯑꯁꯥꯎꯕꯗꯣ ꯐꯥꯊꯖꯩ꯫ ꯑꯗꯩ ꯃꯍꯥꯛꯅ ꯆꯥꯎꯍꯟ ꯍꯣꯏꯒꯤ ꯏꯃꯨꯡꯁꯨ ꯇꯨꯝꯅꯕ ꯍꯥꯠꯄꯅꯤ꯫ ꯑꯩꯈꯣꯏꯅ ꯉꯝꯗꯕ ꯂꯩꯇꯦ, ꯅꯄꯥꯕꯨꯡꯁꯨ ꯍꯥꯠꯀꯦ ꯇꯧꯕꯗ ꯅꯅꯥꯎꯗꯣ ꯁꯤꯈꯤꯕꯅꯤ, ꯅꯪꯕꯨꯁꯨ ꯍꯥꯠꯇꯣꯛꯄꯤꯌꯨꯔꯥ ꯍꯥꯏꯔꯛꯑꯦ꯫ ꯑꯩꯅ, ꯇꯥꯃꯣ, ꯑꯩꯈꯣꯏꯅ ꯀꯩ ꯂꯥꯟꯈꯤꯒꯦ ꯍꯪꯕꯗ, ꯊꯥꯏꯅꯒꯤ ꯃꯈꯣꯏꯒꯤ ꯃꯤ ꯐꯥꯈꯤꯕ ꯐꯨꯈꯤꯕꯁꯤꯡꯗꯣ ꯅꯧꯅ ꯄꯨꯊꯣꯛꯂꯒ ꯑꯃꯨꯛ ꯍꯥꯏꯔꯛꯑꯦ꯫ ꯑꯗꯨꯒꯤ ꯂꯃꯟ ꯈꯨꯝꯕꯅꯤꯅ ꯑꯗꯨ ꯐꯥꯎꯕ ꯑꯩ ꯁꯥꯎꯅꯤꯡꯂꯕꯁꯨ ꯐꯥꯊꯖꯈꯤꯕꯅꯤ꯫ ꯑꯗꯩ ꯏꯕꯥꯏ ꯔꯣꯀꯤ ꯍꯣꯏꯁꯨ ꯂꯥꯛꯑꯦ꯫ ꯏꯕꯥꯏꯅ ꯆꯝꯅ ꯀꯩꯗꯧꯅꯔꯒꯦꯅ ꯍꯪꯕꯗ ꯅꯣꯡꯃꯩ ꯁꯠꯇꯣꯛꯂꯛꯑꯦ꯫ ꯑꯦꯂꯦꯛꯁꯅ ꯅꯣꯡꯃꯩꯗꯣ ꯃꯨꯜꯂꯒ ꯃꯈꯣꯏ ꯑꯍꯨꯝꯒ ꯑꯩꯈꯣꯏ ꯃꯔꯨꯞꯁꯤꯡꯒ ꯐꯨꯅꯔꯛꯄꯅꯤ꯫ ꯑꯗꯒꯤ ꯑꯩꯅ ꯁꯥꯎꯅꯤꯡꯗꯅ ꯅꯣꯡꯕꯥꯟꯗꯣ ꯃꯉꯛꯇ ꯀꯥꯎꯔꯨꯕꯗ ꯈꯨꯗꯛꯇ ꯂꯩꯈꯤꯗ꯭ꯔꯦ꯫ ꯎꯄꯥꯏ ꯂꯩꯇꯗꯅ ꯃꯈꯣꯏ ꯑꯍꯨꯝ ꯄꯨꯂꯞ ꯒꯥꯔꯤꯗꯨꯗ ꯃꯩ ꯊꯥꯗꯣꯛꯂꯝꯕꯅꯤ꯫" ꯖꯤꯠꯅ, "ꯅꯪꯅ ꯍꯥꯏꯔꯤꯕ ꯃꯌꯥꯝꯁꯦ ꯑꯩ ꯂꯣꯏꯅ ꯊꯥꯖꯩ, ꯑꯗꯨꯕꯨ ꯅꯣꯡꯕꯥꯟ ꯅꯪꯅ ꯍꯥꯠꯄ ꯅꯠꯇꯦꯀꯣ?" ꯔꯣꯖꯔ ꯃꯈꯥ ꯇꯥꯈꯤꯗ꯭ꯔꯦ꯫ ꯖꯤꯠꯅ, "ꯅꯪ ꯂꯦꯞꯄꯒ ꯂꯩ ꯍꯥꯏꯔꯦ, ꯃꯈꯣꯏ ꯃꯉꯥꯒꯤ ꯃꯅꯨꯡꯗ ꯑꯃꯅ ꯍꯥꯠꯄꯅꯤ꯫ ꯑꯗꯨꯕꯨ ꯅꯈꯣꯏꯒꯤ ꯐ꯭ꯔꯦꯟꯁꯤꯡꯁꯦ ꯀꯌꯥꯝ ꯅꯨꯡꯁꯤꯅꯩ, ꯀꯌꯥꯝ ꯀ꯭ꯂꯣꯁ ꯑꯣꯏ, ꯑꯪꯀꯜ ꯂꯣꯏꯅ ꯈꯪꯉꯤ꯫ ꯀꯅꯥ ꯂꯩ? ꯇꯥꯔꯤꯕ꯭ꯔꯥ?" ꯄꯨꯂꯤꯁ ꯑꯃꯅ, "ꯁꯔ꯫" "ꯎꯍꯧꯕ ꯅꯨꯄꯤ ꯑꯅꯤꯗꯣ ꯄꯨꯁꯤꯜꯂꯛꯑꯣ꯫" "ꯐꯅꯤ, ꯁꯔ꯫" ꯄꯨꯂꯤꯁꯅ ꯎꯍꯧꯔꯤꯕ ꯅꯨꯄꯤ ꯑꯅꯤꯗꯣ ꯄꯨꯁꯤꯜꯂꯛꯏ꯫ ꯅꯨꯄꯤ ꯑꯅꯤꯗꯣ ꯔꯣꯀꯤ ꯍꯣꯏ ꯎꯕꯗ ꯃꯁꯥꯗꯣ ꯄꯥꯈꯠꯂꯝꯃꯤ꯫ ꯅꯨꯄꯤ ꯑꯅꯤꯗꯣ ꯃꯁꯛꯁꯨ ꯌꯥꯝꯅ ꯐꯖꯩ꯫ ꯖꯤꯠꯅ, "ꯏꯕꯦꯝꯃ, ꯐꯝꯃꯣ꯫" ꯅꯨꯄꯤ ꯑꯅꯤꯗꯨꯁꯨ ꯐꯝꯃꯤ꯫ ꯖꯤꯠ ꯃꯈꯥ ꯇꯥꯔꯛꯂꯤ꯫ "ꯃꯤꯡꯗꯤ ꯀꯩꯀꯩ ꯀꯧꯕ? ꯀꯥꯏꯗꯒꯤꯅꯣ?" ꯅꯨꯄꯤ ꯑꯃꯅ, "ꯁꯔ, ꯑꯩꯒꯤ ꯃꯤꯡꯅ ꯇꯣꯟ, ꯃꯥꯒꯤꯅ ꯆꯟ꯫ ꯑꯩꯈꯣꯏ ꯑꯅꯤ ꯏꯆꯤꯜ ꯏꯅꯥꯎꯅꯤ, ꯃꯣꯏꯔꯥꯡꯗꯒꯤꯅꯤ꯫ ꯀ꯭ꯋꯥꯀꯩꯊꯦꯜꯒꯤ ꯒꯔꯜ ꯍꯣꯁꯇꯦꯜꯗ ꯂꯩꯕꯅꯤ꯫ ꯍꯟꯗꯛ GPꯗ ꯐꯥꯔꯁ ꯁꯦꯃꯤꯁꯇꯔ ꯇꯝꯕꯅꯤ꯫" "ꯅꯣꯏ ꯑꯅꯤꯅ ꯀꯥꯏꯗ ꯆꯠꯄꯗ ꯎꯔꯛꯄꯅꯣ?" ꯇꯣꯟꯅ, "ꯕꯕꯥꯗꯣ BP stroke ꯇꯧꯋꯦꯅ ꯁꯤꯖꯗ ꯄꯨꯈꯠꯂꯦ ꯍꯥꯏꯔꯛꯄꯗꯒꯤ ꯆꯠꯄꯅꯤ꯫ ꯃꯈꯣꯏꯅ ꯐꯨꯅꯕꯗꯣ ꯎꯕꯗ ꯒꯥꯔꯤꯗꯣ ꯅꯥꯀꯟ ꯑꯃꯗ ꯈꯥꯝꯃꯒ ꯇꯨꯃꯤꯟꯅ ꯌꯦꯡꯕꯅꯤ꯫ ꯃꯤꯁꯨ ꯀꯅꯥꯝꯇ ꯆꯠꯇꯦ꯫ ꯑꯗ ꯃꯁꯛꯇꯤ ꯈꯔ ꯂꯥꯞꯄꯅꯤꯅ ꯎꯍꯧꯗ꯭ꯔꯦ꯫ ꯒꯥꯔꯤ ꯅꯝꯕꯔꯁꯤꯡꯁꯨ ꯈꯪꯍꯧꯗꯦ꯫" ꯖꯤꯠꯅ, "ꯃꯁꯛꯇꯨ ꯂꯥꯛꯁꯤꯟꯕ ꯉꯝꯗ꯭ꯔꯕꯁꯨ ꯅꯨꯄꯥꯗꯨꯅ ꯁꯦꯠꯂꯛꯄ ꯗ꯭ꯔꯦꯁꯇꯨꯗꯤ ꯎꯍꯧꯕ ꯅꯠꯇ꯭ꯔꯥ?" ꯇꯣꯟꯅ, "ꯎꯍꯧꯋꯦ꯫" "ꯀꯅꯥꯅꯣ ꯍꯥꯏꯔꯣ? ꯂꯦꯞꯄꯒ ꯂꯩꯔꯤꯕꯗꯨꯅ ꯁꯤ ꯅꯠꯇ꯭ꯔꯥ?" ꯔꯣꯖꯔꯗ ꯊꯤꯜꯂꯤ꯫ ꯇꯣꯟꯅ, "ꯃꯥꯗꯤ ꯅꯠꯇꯦ, ꯃꯥꯗꯤ ꯂꯦꯞꯄꯒ ꯂꯩꯌꯦ꯫" "ꯌꯦꯡꯉꯣ, ꯍꯧꯒꯠꯂꯒ ꯀꯅꯥ ꯃꯥꯟꯒꯦ ꯍꯥꯏꯕꯗꯣ ꯑꯩꯉꯣꯟꯗ ꯇꯥꯛꯎ꯫" ꯇꯣꯟ ꯍꯧꯒꯠꯂꯒ ꯂꯦꯞꯄꯤꯕ ꯃꯔꯨꯞꯁꯤꯡꯗꯨꯗ ꯃꯊꯪ ꯃꯊꯪ ꯌꯦꯡꯂꯛꯏ꯫ ꯑꯦꯂꯦꯛꯁ ꯃꯃꯤꯠꯇꯨ ꯈꯨꯖꯤꯜꯂꯒ ꯆꯥꯛꯀ ꯌꯦꯡꯂꯛꯏ꯫ ꯗꯣꯟ ꯁ꯭ꯋꯥꯏ ꯂꯥꯎꯏ꯫ ꯔꯣꯀꯤꯗ ꯑꯃꯨꯛ ꯃꯨꯟꯅ ꯌꯦꯡꯂꯛꯏ꯫ ꯔꯣꯀꯤꯁꯨ ꯆꯥꯛꯀ ꯌꯦꯡꯂꯛꯏ꯫ ꯗꯣꯟ ꯀꯤꯔꯗꯨꯅ, "ꯁꯥꯔ, ꯑꯩ ꯅꯤꯡꯁꯤꯡꯕ ꯉꯝꯗ꯭ꯔꯦ꯫" ꯖꯤꯠ ꯅꯣꯛꯐꯦꯠ ꯇꯧꯅ, "ꯅꯨꯄꯤ ꯑꯅꯤꯁꯤꯗ ꯅꯣꯏ ꯀꯥꯔꯟ ꯇꯥꯕ ꯌꯥꯔꯣꯏꯀꯣ꯫ ꯏꯕꯦꯝꯃ, ꯋꯥꯐꯝꯁꯦ ꯀꯅꯥꯗꯁꯨ ꯍꯥꯏꯗꯣꯛꯀꯅꯨ꯫ ꯃꯁꯦ ꯂꯃꯟ ꯈꯨꯝꯕꯅꯤ꯫ ꯇꯨ, ꯑꯁꯤꯗ ꯂꯦꯞꯄꯤꯕ ꯅꯨꯄꯥꯁꯦ ꯔꯣꯖꯔ ꯀꯧꯕꯅꯤ꯫ ꯃꯍꯥꯛꯀꯤ ꯇ꯭ꯋꯤꯟꯁ ꯕ꯭ꯔꯗꯔ ꯖꯦꯀꯣꯕ ꯀꯧꯕ ꯑꯃ ꯂꯩꯈꯤꯗꯕꯒꯤ ꯂꯃꯟ ꯈꯨꯝꯕꯅꯤ꯫" ꯗꯣꯟ ꯑꯃꯗꯤ ꯆꯟ ꯇꯨꯃꯤꯟꯅ ꯂꯩ꯫ ꯖꯤꯠ ꯃꯈꯥ ꯇꯥꯔꯛꯂꯤ꯫ "ꯃꯄꯥꯁꯨ SPꯅꯤ꯫ ꯁꯤꯖꯗ ꯀꯨꯏꯅ ꯂꯥꯌꯦꯡꯗꯨꯅ ꯂꯩꯕꯅꯤ꯫ ꯅꯈꯣꯏꯅ ꯎꯔꯤꯕ ꯑꯁꯤꯕ ꯃꯤꯗꯨꯒꯤ ꯃꯄꯥꯅ ꯍꯥꯠꯅꯕ ꯍꯣꯠꯅꯕꯗꯒꯤ ꯃꯆꯥꯅꯨꯄꯥ ꯑꯣꯏꯅ ꯂꯩꯈꯤꯗꯕꯅꯤ꯫ ꯐꯔꯦ, ꯌꯧꯔꯣ, ꯌꯧꯔꯣ꯫" ꯗꯣꯟ ꯆꯟ ꯍꯧꯒꯠꯂꯛꯏ꯫ ꯔꯣꯀꯤꯅ ꯗꯣꯟꯗ ꯃꯤꯠꯆꯤ ꯊꯛ ꯈꯞꯆꯤꯜꯂꯤ꯫ ꯑꯦꯂꯦꯛꯁꯅ ꯆꯟꯗ ꯃꯤꯠꯆꯤ ꯁꯠ ꯈꯠꯆꯤꯜꯂꯤ꯫ ꯃꯆꯤꯟ ꯃꯅꯥꯎꯗꯨꯗꯤ ꯀꯤꯃꯟꯗꯅ ꯄ꯭ꯔꯞ ꯄ꯭ꯔꯞ ꯆꯠꯈ꯭ꯔꯦ꯫ ꯖꯤꯠꯅ, "ꯍꯦꯔꯣ ꯃꯌꯥꯝꯁꯨ ꯂꯦꯡꯕꯤꯔꯣ, ꯌꯥꯔꯅꯤ, ꯑꯩꯅ ꯐꯅꯕ ꯁꯤꯜꯂꯒꯦ꯫ ꯑꯦꯛꯁꯤꯗꯦꯟꯅꯤ ꯍꯥꯏꯔꯁꯤ꯫" ꯃꯌꯥꯝꯗꯨ ꯆꯞ ꯃꯥꯟꯅꯅ, "Thank you, uncle꯫" ꯖꯤꯠꯅ, "ꯃꯇꯨꯡꯗꯗꯤ ꯑꯗꯨꯝꯅ ꯇꯧꯒꯅꯨꯀꯣ, ꯂꯥꯁ ꯋꯥꯔꯅꯤꯡꯅꯤ꯫" ꯔꯣꯖꯔꯅ, "ꯍꯣꯏ, ꯑꯪꯀꯜ꯫" ꯑꯗꯨ ꯍꯥꯏꯔꯝꯂꯒ ꯃꯈꯣꯏꯗꯣ ꯄ꯭ꯔꯞ ꯄ꯭ꯔꯞ ꯊꯣꯔꯛꯑꯦ꯫ ꯍꯥꯏꯅꯔꯨꯕ ꯂꯩꯇꯅ ꯅꯨꯄꯤ ꯑꯅꯤꯗꯨꯕꯨ ꯇꯥꯟꯅꯔꯛꯏ꯫ ꯑꯦꯂꯦꯛꯁ ꯕꯥꯏꯛꯇꯨ ꯀꯟꯅ ꯊꯧꯔꯒ ꯅꯨꯄꯤ ꯑꯅꯤꯗꯨꯒꯤ ꯃꯃꯥꯡꯗ ꯒꯥꯔꯤꯗꯨ ꯐꯠ ꯊꯠꯂꯤ꯫ ꯗꯣꯟꯅ ꯒꯥꯔꯤꯗꯨ ꯊꯧꯕꯅꯤ, ꯕ꯭ꯔꯦꯛꯇꯨ ꯁꯠ ꯂꯥꯎꯅ ꯐꯥꯏ꯫ ꯈꯔꯒ ꯀꯤꯔꯤꯉꯩ ꯑꯗꯨꯗ ꯑꯦꯂꯦꯛꯁ ꯎꯕꯗ ꯃꯆꯤꯟ ꯃꯅꯥꯎ ꯑꯅꯤꯗꯨ ꯑꯃꯨꯛꯀ ꯍꯦꯟꯅ ꯀꯤꯈ꯭ꯔꯦ꯫ ꯔꯣꯀꯤꯁꯨ ꯒꯥꯔꯤꯗꯨ ꯅꯥꯀꯟꯗ ꯈꯥꯝꯃꯒ ꯀꯨꯝꯊꯔꯛꯏ꯫ "ꯅꯣꯏ ꯑꯅꯤ ꯀꯅꯥꯅ ꯑꯍꯜꯅꯣ?" ꯆꯟ ꯇꯞꯅ, "ꯑꯩꯅ ꯑꯍꯜꯅꯤ꯫" ꯔꯣꯀꯤꯅ, "ꯇ꯭ꯋꯤꯟꯁꯂꯣ?" "ꯎꯝ꯫" ꯔꯣꯀꯤꯅ ꯑꯃꯨꯛ, "ꯅꯁꯛꯁꯨ ꯐꯖꯩ, ꯀꯣꯏꯅꯔꯁꯤꯗꯅ꯫" ꯆꯟ ꯑꯃꯗꯤ ꯗꯣꯟ ꯇꯨꯃꯤꯟꯅ ꯂꯩꯈ꯭ꯔꯦ꯫ ꯑꯦꯂꯦꯛꯁꯅ, "ꯚꯥꯏ, ꯑꯃ ꯈꯜꯂꯣ꯫" ꯔꯣꯀꯤꯅ, "ꯑꯩꯗꯤ ꯗꯣꯟ ꯀꯧꯕꯤꯁꯦ ꯑꯁꯤ ꯑꯣꯏꯅ ꯀꯣꯏꯔꯒꯦꯗ꯫" ꯑꯦꯂꯦꯛꯁꯅ, "ꯑꯣꯀꯦ, ꯑꯗꯨꯗꯤ ꯆꯟꯁꯤꯅ ꯑꯩꯒꯤ ꯇꯥꯔꯦꯅꯦ꯫" ꯂꯤꯅ, "ꯍꯦ, ꯀꯤꯂꯔ ꯁꯥ, ꯀꯤꯕꯅ ꯂꯣꯏꯔꯝꯃꯅꯤ ꯅꯁꯛꯁꯤꯡꯗꯣ꯫" ꯑꯦꯂꯦꯛꯁ ꯑꯃꯗꯤ ꯔꯣꯀꯤ ꯂꯤꯗ ꯃꯃꯤꯠꯇꯨ ꯐꯩꯅ ꯌꯦꯡꯂꯛꯏ꯫ ꯂꯤꯅ, "ꯁꯨꯝ ꯍꯥꯏꯕꯅꯤꯗ꯫" ꯔꯣꯀꯤꯅ, "ꯑꯩꯈꯣꯏꯅ ꯍꯥꯠꯂꯤꯗꯣ ꯃꯔꯥꯜ ꯂꯩꯕꯩꯅꯤ ꯈꯪꯉꯕ?" ꯇꯣꯟꯅ, "ꯎꯝ꯫" ꯑꯦꯂꯦꯛꯁꯅ, "ꯑꯩꯈꯣꯏꯁꯦ ꯕꯦꯠ ꯅꯠꯇꯦꯀꯣ, ꯍꯦꯔꯣꯅꯦ ꯍꯦꯔꯣ, ꯈꯪꯉꯕ?" ꯆꯟꯅ ꯑꯃꯨꯛ, "ꯎꯝ꯫" ꯔꯣꯖꯔꯅ, "ꯑꯕꯦꯝ ꯈꯪꯕ꯭ꯔꯣ? ꯀ꯭ꯋꯥꯀꯩꯊꯦꯜꯗꯩꯅꯦ꯫" ꯇꯣꯟꯅ, "ꯎꯝ, ꯈꯪꯉꯦ꯫" ꯔꯣꯖꯔꯅ ꯑꯃꯨꯛ, "ꯃꯥꯒꯤ ꯍꯁꯕꯦꯟꯅꯦ ꯑꯩꯁꯦ꯫" ꯆꯟꯅ, "ꯑꯕꯦꯝꯗꯤ ꯂꯨꯍꯣꯡꯗ꯭ꯔꯤꯗꯥꯏꯅꯦ?" ꯔꯣꯖꯔꯅ, "ꯍꯣꯡꯗꯧꯔꯦ꯫ ꯇꯣ, ꯑꯁꯤꯅ ꯑꯕꯦꯝꯒꯤ ꯃꯕꯨꯡꯅꯦ꯫" ꯑꯦꯂꯦꯛꯁꯅ, "ꯀꯤꯒꯅꯣ, ꯍꯥꯠꯂꯣꯏꯌꯦ꯫ ꯂꯞ ꯂꯞ ꯇꯧꯁꯦ ꯍꯥꯏꯕꯅꯤ꯫" ꯔꯣꯀꯤꯅ, "ꯑꯣꯏ, ꯐꯣꯟ ꯅꯝꯕꯔꯗꯣ ꯄꯤꯔꯝꯃꯣ꯫" ꯂꯤꯅ, "ꯑꯩꯅꯒ ꯅꯨꯄꯤ ꯑꯣꯏꯔꯝꯂꯗꯤꯕ ꯅꯣꯏ ꯑꯅꯤ ꯈꯨꯄꯥꯛ ꯆꯥꯅꯤ꯫ ꯈꯣꯟꯗꯥꯗꯣ ꯌꯥꯝ ꯍꯥꯎꯇꯦꯕ꯫" ꯑꯃꯨꯛꯁꯨ ꯂꯤꯗ ꯄꯩꯅ ꯌꯦꯡꯉꯤ꯫ ꯂꯤꯅ, "ꯐꯥꯒꯤ ꯇꯧꯕꯅꯤꯗ ꯅꯣꯏꯕꯣ꯫" ꯇꯣꯟꯅ ꯅꯝꯕꯔꯗꯣ ꯍꯥꯏꯔꯛꯑꯦ꯫ ꯆꯟꯒꯤꯁꯨ ꯍꯥꯏꯔꯛꯑꯦ꯫ ꯑꯦꯂꯦꯛꯁꯅ, "ꯐꯔꯦ, ꯑꯗꯨꯑꯣꯏꯗꯤ ꯍꯟꯈ꯭ꯔꯣ꯫ ꯑꯗꯣ ꯋꯥꯐꯝꯁꯦ ꯌꯥ ꯌꯥꯗꯤ ꯂꯥꯎꯍꯜꯂꯛꯀꯅꯨꯀꯣ꯫" ꯔꯣꯖꯔꯅ, "ꯌꯥ ꯌꯥꯒ ꯂꯥꯎꯔꯗꯤꯕ ꯏꯔꯤꯜ ꯇꯨꯔꯦꯜꯗ, ꯈꯪꯉꯕ?" ꯏꯔꯤꯛꯅ ꯑꯃꯨꯛ, "ꯂꯧꯕꯨꯛ ꯂꯝꯍꯥꯡ ꯆꯤꯡꯌꯥ ꯇꯝꯌꯥ꯫" ꯂꯤꯅ, "ꯅꯨꯄꯤ ꯈꯨꯀꯣꯏꯒꯗꯤꯕ ꯄꯨꯔꯥ ꯕ꯭ꯂꯦꯛꯃꯦꯜꯅꯤꯅꯦ꯫" ꯍꯟꯗꯛꯇꯤ ꯄ꯭ꯔꯦꯝꯅ ꯂꯨꯈꯝꯗ ꯁꯦꯠ ꯂꯥꯎꯅ ꯊꯥꯔꯛꯏ꯫ "ꯑꯌꯣꯃꯥ, ꯁꯨꯝ ꯍꯥꯏꯕꯅꯦꯃꯤ ꯅꯣꯏꯕꯣ꯫" ꯄ꯭ꯔꯦꯝꯅ, "ꯅꯣꯏ ꯅꯨꯄꯤꯗ ꯍꯥꯏꯔꯨꯔꯣ꯫" ꯇꯣꯟꯅ, "ꯇꯥ, ꯑꯩꯈꯣꯏ ꯑꯃꯨꯛ ꯆꯠꯂꯒꯦ, ꯌꯥꯔꯗ꯭ꯔꯥ?" ꯔꯣꯀꯤꯅ, "ꯆꯠꯂꯣ ꯍꯥꯏꯈ꯭ꯔꯗꯨꯗꯤ, ꯀꯅꯥ ꯉꯥꯏꯔꯤꯒꯦ?" ꯃꯔꯨꯞꯁꯤꯡꯗꯨ ꯅꯣꯛꯏ꯫ ꯃꯆꯤꯟ ꯃꯅꯥꯎꯗꯨꯁꯨ ꯆꯠꯈ꯭ꯔꯦ꯫ ꯃꯈꯣꯏꯁꯨ ꯑꯃꯨꯛ ꯄꯨꯂꯞ ꯔꯣꯖꯔ ꯍꯣꯏꯗ ꯂꯥꯛꯏ꯫ ꯅꯨꯄꯤ ꯑꯅꯤꯗꯨꯁꯨ ꯍꯣꯁꯇꯦꯜ ꯌꯧꯕꯒ ꯇꯣꯟꯅ, "ꯃꯁꯛꯇꯤꯕ ꯂꯣꯏꯅ ꯐꯖꯩ ꯍꯥꯏꯕꯕꯨ ꯍꯤꯡꯆꯥꯕ ꯉꯥꯛꯇ꯫" ꯆꯟꯅ, ꯁꯣꯔ ꯑꯝꯇ ꯁꯥꯡꯅ ꯍꯣꯟꯈꯤꯒꯦ ꯑꯩ, ꯏꯁꯥꯁꯦ ꯄꯥꯈꯠꯄꯅ ꯌꯥꯗ꯭ꯔꯦ꯫" ꯇꯥꯟꯖꯥꯗꯨꯗ ꯐꯣꯟꯒꯤ ꯔꯤꯡ ꯈꯤꯡꯂꯛꯏ꯫ ꯇꯣꯟꯅ, "ꯍꯜꯂꯣ, ꯃꯃꯥ, ꯕꯕꯥ ꯀꯃꯥꯏꯅ ꯇꯧꯔꯒꯦ?" ꯃꯃꯥꯅ, "ꯒ꯭ꯌꯥꯟ ꯇꯥꯔꯛꯑꯦ, ꯅꯣꯏ ꯑꯅꯤꯕꯨ ꯂꯥꯛꯅꯤ ꯍꯥꯏꯔꯒ ꯁꯨꯡꯂꯥꯛ ꯂꯥꯛꯇ꯭ꯔꯤꯁꯤꯕꯨ ꯃꯦꯗꯥꯝꯅ ꯊꯣꯛꯀꯦꯒ ꯌꯥꯗ꯭ꯔꯕꯣ?" ꯇꯣꯟꯅ, "ꯏꯃꯥ, ꯕꯕꯥ ꯒ꯭ꯌꯥꯟ ꯇꯥꯔꯕꯅꯤꯅ ꯂꯥꯛꯑꯔꯣꯏꯒꯦ꯫ ꯍꯛꯆꯥꯡꯁꯨ ꯌꯥꯝꯅ ꯅꯨꯡꯉꯥꯏꯇꯤꯌꯦ꯫" "ꯍꯩꯃꯥ, ꯉꯁꯥꯏꯗ ꯅꯪꯕꯨ ꯀꯩꯁꯨ ꯇꯧꯗꯦ ꯍꯥꯏꯗꯥꯏꯅꯦ?" ꯇꯣꯟꯅ, "ꯏꯃꯥ, ꯍꯌꯦꯡ ꯑꯣꯏꯅ ꯂꯥꯛꯑꯒꯦ꯫" "ꯌꯥꯔꯦ, ꯌꯥꯔꯦ, ꯂꯥꯛꯑꯅꯨ꯫ ꯅꯁꯥꯗꯣ ꯅꯨꯡꯉꯥꯏꯇ꯭ꯔꯗꯤ ꯄꯣꯊꯥꯔꯒ ꯂꯩꯔꯣ꯫ ꯅꯆꯦꯗꯤ?" "ꯂꯩꯌꯦ꯫" "ꯐꯔꯦ, ꯐꯔꯦ, ꯊꯝꯃꯦꯀꯣ꯫" ꯁꯣꯝꯗꯅ ꯑꯦꯂꯦꯛꯁꯅ, "ꯅꯃꯥꯏ ꯃꯠ, ꯑꯩꯗꯤ ꯉꯥꯎꯔꯦꯗ, ꯂꯧꯗ ꯌꯥꯔꯔꯣꯏ꯫" ꯔꯣꯀꯤꯅ, "ꯑꯩꯗꯤ ꯀꯌꯥꯕꯨ ꯄꯥꯝꯐꯥꯠꯇꯦꯗ, ꯑꯗꯨꯏꯁꯨ ꯂꯧꯔꯅꯤ꯫ ꯃꯔꯝ ꯍꯥꯏꯕꯕꯨ ꯅꯁꯥꯅ ꯈꯪꯉꯔꯣꯏ꯫ ꯎꯄꯥꯏ ꯂꯩꯇꯕꯒꯤ ꯂꯧꯗꯣꯏꯅꯦ꯫" ꯂꯤꯅ, "ꯑꯦ, ꯕꯦꯠ ꯌꯥꯝ ꯃꯥꯜꯂꯤꯅ꯫" ꯔꯣꯀꯤꯅ, "ꯅꯪ ꯆꯩ ꯐꯖꯅ ꯅꯤ ꯏꯕꯣ꯫" ꯂꯤꯅ, "ꯅꯪꯒꯤ ꯈꯨꯍꯥꯏꯗꯣ ꯄꯥꯝꯐꯥꯠꯇꯦꯕꯨ ꯀꯩꯅꯣ? ꯅꯪ ꯄꯥꯝꯗ꯭ꯔꯒꯅ ꯑꯩ ꯂꯧꯔꯒꯦ꯫" ꯏꯔꯤꯛꯅ, "ꯑꯁꯥꯗꯨꯅ ꯑꯩ ꯂꯧꯔꯣ ꯍꯥꯏꯔꯣ?" ꯄ꯭ꯔꯦꯝꯅ, "ꯅꯆꯟꯅꯨꯄꯤꯗꯨꯅ ꯑꯩꯒꯤ ꯇꯥꯔꯦꯅꯦ ꯑꯗꯨꯗꯤ꯫" ꯂꯤꯅ, "ꯃꯤꯍꯥꯠꯄꯁꯥ, ꯑꯝꯇ ꯇꯨꯃꯤꯟ ꯇꯨꯃꯤꯟ ꯂꯩꯌꯨ꯫ ꯉꯥꯏꯍꯥꯛꯇ ꯆꯥꯅꯤꯡ ꯇꯥꯅ ꯄꯣꯊꯥꯒꯦ꯫" ꯔꯣꯖꯔꯅ, "ꯗꯥꯎ ꯌꯥꯏꯀꯣ, ꯑꯩꯈꯣꯏꯁꯦ ꯐꯥꯗꯤ ꯐꯥꯕꯤꯗ꯭ꯔꯦ꯫" "ꯀꯩꯗꯧꯕꯩ ꯐꯥꯗꯕ? ꯃꯈꯣꯏꯅ ꯐꯠꯇꯦ ꯈꯪꯅ ꯈꯪꯅ ꯐꯥꯕ ꯆꯩꯕ ꯉꯝꯗꯕꯗꯣ ꯑꯩꯈꯣꯏꯅꯅꯦ ꯍꯥꯠꯇꯣꯛꯄꯤꯔꯤꯗꯣ꯫ ꯃꯈꯣꯏꯒꯤꯗꯤ ꯌꯥꯝ ꯆꯥꯎꯊꯣꯛꯆꯅꯤꯡꯉꯥꯏꯅꯤ꯫" ꯔꯣꯀꯤꯅ, "ꯃꯍꯤꯛ ꯍꯥꯠꯈꯤꯕ ꯀꯥꯏꯁꯦ ꯀꯪꯂꯩꯄꯥꯛꯁꯦ ꯈꯤꯇꯪꯗ ꯑꯣꯏꯔꯁꯨ ꯐꯔꯤꯕꯅꯤ꯫" ꯔꯣꯖꯔꯅ, "ꯃꯍꯤꯛ ꯃꯀꯣꯛ ꯋꯥꯠꯂꯤ, ꯃꯥꯗꯤ ꯑꯩꯒꯤ ꯈꯨꯠꯇ ꯅꯣꯏ ꯀꯅꯥꯝ ꯌꯥꯎꯍꯜꯂꯔꯣꯏ꯫" ꯄ꯭ꯔꯦꯝꯅ, "ꯁꯨꯝ ꯃꯊꯪ ꯃꯊꯪ ꯍꯥꯠꯂꯛꯄꯗ ꯏꯄꯥꯁꯨ ꯌꯥꯎꯈꯤꯅꯤꯀꯣ꯫" ꯂꯤꯅ, "ꯅꯄꯥ ꯐꯠꯇꯕꯗꯣ ꯅꯨꯡꯗꯤ ꯅꯨꯡꯁꯤꯔꯤꯕꯣꯏꯔꯦ꯫" "ꯑꯦ, ꯁꯨꯝ ꯍꯥꯏꯕꯅꯤꯗ꯫" ꯑꯗꯩꯗꯤ ꯃꯔꯨꯞꯁꯤꯡꯗꯣ ꯍꯧꯅ ꯅꯣꯛꯊꯣꯔꯛꯏ꯫ ꯁꯣꯝꯗꯅ ꯆꯥꯎꯕꯒ ꯕ꯭ꯔꯣꯖꯦꯟꯒꯗꯨ ꯄꯥꯎꯗꯨ ꯇꯥꯕꯗ ꯑꯅꯤꯃꯛ ꯒ꯭ꯌꯥꯟ ꯃꯥꯡꯈ꯭ꯔꯦ꯫ ꯊꯣꯛꯂꯤꯕ ꯊꯧꯗꯣꯛ, ꯑꯣꯏꯔꯛꯂꯤꯕ ꯐꯤꯕꯝꯁꯦ ꯌꯥꯏꯃꯅ ꯑꯔꯥꯟꯕ ꯐꯠꯇꯕ ꯃꯌꯥꯝꯒꯤ ꯃꯍꯩꯅꯦ ꯑꯩꯈꯣꯏꯅ ꯇꯥꯔꯤꯕ ꯗꯁꯥꯁꯦ꯫ ꯆꯥꯎꯕꯅ ꯍꯤꯡꯅꯕꯒꯤ ꯂꯥꯟꯐꯝꯗ ꯑꯐꯕ ꯐꯠꯇꯕ ꯇꯧꯕ ꯍꯥꯏꯕꯁꯦ ꯃꯁꯥꯅ ꯇꯥꯕꯅꯤ꯫ ꯌꯥꯏꯃꯅ, ꯇꯥꯃꯣꯆꯧ, ꯑꯐꯕ ꯇꯧꯔꯒ ꯍꯤꯡꯕꯁꯤꯕꯨ ꯀꯌꯥꯝ ꯀꯥꯏꯒꯦ? ꯑꯩꯗꯤ ꯍꯥꯏꯖꯕꯅꯤꯀꯣ, ꯅꯣꯏꯅ ꯇꯧꯔꯤꯕ ꯊꯕꯛꯁꯤꯡꯁꯦ ꯑꯩꯗꯤ ꯄꯥꯝꯗꯦꯅ꯫ ꯑꯩꯒꯤ ꯋꯥꯁꯦ ꯀꯅꯥꯝꯇꯅ ꯇꯥꯕꯤꯈꯤꯗꯦ꯫ ꯅꯣꯏꯅ ꯃꯤꯑꯣꯏ ꯀꯌꯥ ꯑꯃꯒꯤ ꯄꯨꯟꯁꯤꯕꯨꯗꯤ ꯃꯥꯡꯍꯟꯈ꯭ꯔꯦ꯫ ꯑꯗꯨꯒꯤꯅꯦ ꯏꯁꯣꯔꯅ ꯋꯥꯔꯛꯄ ꯇꯥꯕꯅꯤ꯫ ꯅꯣꯏꯅ ꯐꯠꯇꯕ ꯇꯧꯔꯨꯕꯗꯨꯅ ꯑꯃꯨꯛꯇ ꯂꯥꯜꯂꯨꯗ꯭ꯔꯤꯕ ꯑꯩ ꯐꯥꯎꯕ ꯆꯦꯟꯅꯕ ꯌꯥꯎꯗꯧꯔꯦ꯫ ꯃꯁꯦ ꯏꯁꯣꯔꯅ ꯊꯥꯔꯛꯄꯅꯤ꯫ ꯑꯩꯈꯣꯏꯕꯨ ꯇꯨꯝꯅꯕ ꯍꯥꯠꯈꯤꯅꯕ ꯊꯥꯔꯛꯄꯅꯤ꯫ ꯆꯥꯎꯕꯅ, ꯍꯦꯔꯥ, ꯑꯗꯨꯛ ꯌꯥꯝꯅ ꯅꯨꯄꯥ ꯊꯣꯛꯇꯕ ꯀꯔꯤꯒꯤ ꯏꯁꯣꯔꯅꯣ? ꯑꯩꯈꯣꯏ ꯑꯇꯣꯝꯕꯗꯤ ꯄꯥꯛꯄ ꯑꯣꯏꯅ ꯍꯥꯠꯄꯅꯤ꯫ ꯃꯈꯣꯏꯁꯨ ꯁꯤꯈ꯭ꯔꯦ꯫ ꯅꯣꯡꯁꯥꯕ ꯃꯪꯂꯥꯛꯅꯔꯒ ꯂꯩꯈꯤꯗꯕꯅꯤ꯫ ꯅꯣꯡꯕꯥꯟ ꯑꯦꯛꯁꯤꯗꯦꯟꯅꯦ꯫ ꯍꯤꯡꯍꯧꯔꯤꯕ ꯑꯩꯈꯣꯏ ꯑꯅꯤ ꯆꯦꯛꯁꯤꯟꯅ ꯂꯩꯁꯦ꯫ ꯀꯅꯥꯝꯇꯅ ꯀꯩꯁꯨ ꯇꯧꯔꯛꯄ ꯉꯝꯂꯣꯏ꯫ ꯑꯩꯗꯤ ꯑꯃꯠꯇ ꯊꯥꯖꯗꯦ꯫ ꯃꯁꯦ ꯈꯨꯂꯪ ꯂꯃꯟ ꯑꯣꯏꯒꯅꯤ ꯍꯥꯏꯅ ꯈꯜꯂꯤ꯫ ꯏꯃꯥ ꯃꯍꯥꯛꯁꯨꯅꯦ, ꯕꯕꯥꯅ ꯐꯠꯇꯕ ꯃꯌꯥꯝ ꯑꯃ ꯇꯧꯔꯤꯕꯁꯦ ꯅꯣꯛꯇꯨꯅ ꯌꯦꯡꯕ ꯉꯝꯃꯦ꯫ ꯍꯧꯖꯤꯛꯇꯤ ꯀꯩ ꯁꯥꯔꯦ? ꯕ꯭ꯔꯣꯖꯦꯟ ꯑꯃꯗꯤ ꯆꯥꯎꯕꯤꯁꯨ ꯒ꯭ꯌꯥꯟ ꯇꯥꯔꯛꯑꯦ꯫ ꯑꯃ ꯂꯣꯏꯗ꯭ꯔꯤꯉꯩꯗ ꯑꯃ ꯑꯃꯨꯛ꯫ ꯂꯩꯀꯥꯏ ꯃꯤꯌꯥꯝꯅꯁꯨ ꯆꯤꯕꯣꯟ ꯆꯤꯕꯣꯟ ꯉꯥꯡꯅꯔꯦ꯫ ꯅꯣꯡꯕꯥꯟꯒꯤ ꯃꯩꯅ ꯄꯨꯡꯇꯨꯝ ꯇꯨꯝꯅ ꯆꯥꯛꯂꯕ ꯃꯁꯥꯗꯣ ꯃꯊꯧ ꯃꯉꯝ ꯑꯃꯨꯛ ꯄꯥꯡꯊꯣꯛꯈ꯭ꯔꯦ꯫ ꯖꯤꯠꯁꯨ ꯔꯥꯖꯦꯟꯒꯤ ꯃꯅꯥꯛꯇ ꯂꯥꯛꯏ꯫ ꯖꯤꯠꯅ, "ꯁꯥꯔ꯫" ꯖꯤꯠ, "ꯑꯩꯈꯣꯏ ꯔꯣꯖꯔ ꯍꯣꯏ ꯀꯧꯔꯤꯗꯨꯕꯨ ꯀꯩ ꯂꯩꯔꯒꯦ?" ꯖꯤꯠ ꯈꯨꯝꯐꯝ ꯈꯪꯂꯝꯗꯦ꯫ "ꯁꯥꯔ꯫" "ꯆꯤꯡꯅꯒꯅꯨ, ꯑꯁꯦꯡꯕꯗꯣ ꯍꯥꯏꯔꯣ꯫" "ꯁꯥꯔ, ꯕ꯭ꯔꯣꯖꯦꯟꯒꯤ ꯃꯆꯥꯅꯨꯄꯥ ꯅꯣꯡꯕꯥꯟꯒ ꯃꯈꯣꯏ ꯃꯔꯨꯞꯁꯤꯡꯗꯨꯒ ꯈꯔ ꯅꯤꯡꯉꯥꯏ ꯁꯪꯗꯥꯟꯅꯕꯖꯥꯠꯅꯤ꯫ ꯑꯗꯩ ꯅꯣꯡꯕꯥꯟꯅ ꯅꯣꯡꯃꯩ ꯄꯨꯊꯣꯔꯛꯄꯗꯩ ꯃꯈꯣꯏꯁꯨ ꯍꯤꯡꯅꯕ ꯍꯣꯠꯅꯕꯗ ꯐꯨꯅ ꯆꯩꯅ ꯊꯣꯔꯛꯄꯅꯤ꯫ ꯅꯣꯡꯕꯥꯟꯗꯣ ꯁꯣꯏꯗꯅ ꯂꯩꯈꯤꯗ꯭ꯔꯦ꯫ ꯑꯗꯨꯕꯨ ꯒꯥꯔꯤꯗꯣ ꯃꯩꯅ ꯇꯨꯝꯅꯕ ꯆꯥꯛꯈꯤꯕꯅ ꯑꯦꯛꯁꯤꯗꯦꯟꯅꯤ ꯍꯥꯏꯈ꯭ꯔꯦ꯫" ꯔꯥꯖꯦꯟ ꯉꯛꯏ꯫ "ꯀꯔꯤ?" "ꯁꯥꯔ, ꯁꯥꯔ ꯍꯣꯏꯒꯤꯁꯨ ꯑꯦꯛꯁꯤꯗꯦꯟ ꯅꯠꯇꯦ ꯍꯥꯏꯕ ꯑꯩ ꯈꯪꯉꯦ꯫ ꯍꯧꯖꯤꯛꯇꯤ ꯑꯆꯨꯝꯕ ꯋꯥꯔꯤꯗꯣ ꯂꯤꯕꯤꯔꯛꯑꯣ꯫" "ꯑꯆꯨꯝꯕ ꯂꯤꯔꯒ ꯀꯔꯤꯕꯨ ꯀꯥꯟꯅꯔꯨꯅꯤ? ꯍꯧꯈ꯭ꯔꯕꯗꯤ ꯍꯧꯈ꯭ꯔꯦ, ꯃꯈꯥ ꯇꯥꯕ ꯑꯩ ꯄꯥꯝꯗꯦ꯫" "ꯁꯥꯔ, ꯊꯋꯥꯏ ꯃꯥꯡꯂꯕꯁꯨ ꯑꯩꯈꯣꯏ ꯂꯣꯠꯁꯤꯟꯗꯨꯅ ꯊꯝꯂꯁꯤ ꯍꯥꯏꯕ꯭ꯔꯥ?" "ꯅꯪ ꯑꯩ ꯈꯛꯇꯅ ꯑꯆꯨꯝꯕ ꯇꯧꯔꯒ ꯀꯔꯤꯕꯨ ꯀꯥꯟꯅꯔꯨꯅꯤ? ꯂꯩꯕꯥꯛꯀꯤ ꯁꯛꯇꯤ ꯄꯥꯏꯔꯤꯕ ꯃꯈꯣꯏꯅ ꯄꯨꯅꯤꯡꯕ ꯃꯥꯏꯀꯩꯗ ꯄꯨꯈ꯭ꯔꯁꯅꯨ꯫ ꯑꯩꯈꯣꯏꯗꯤ ꯑꯗꯨꯝ ꯇꯨꯝꯅ ꯃꯥꯡꯈ꯭ꯔꯁꯅꯨ꯫ ꯏꯆꯥꯇꯣꯟꯕꯨꯁꯨ ꯃꯥꯡꯈ꯭ꯔꯦꯗꯅ꯫" "ꯁꯥꯔ, ꯑꯗꯨꯝꯅ ꯄꯨꯛꯅꯤꯡ ꯁꯣꯟꯊꯕꯤꯒꯅꯨꯗ꯫ ꯁꯥꯔꯒꯤ ꯊꯧꯅꯥ ꯑꯩꯈꯣꯏ ꯈꯪꯖꯩ꯫ ꯑꯔꯥꯟꯕ ꯌꯥꯗꯕ ꯑꯆꯨꯝꯕꯗ ꯇꯧꯗꯨꯅ ꯂꯥꯛꯄ ꯁꯥꯔꯅꯤ꯫ ꯁꯥꯔꯅ ꯄꯨꯛꯅꯤꯡ ꯁꯣꯟꯊꯔꯛꯄꯁꯦ ꯑꯩꯈꯣꯏ ꯅꯨꯡꯉꯥꯏꯖꯗꯦ꯫" "ꯖꯤꯠ, ꯊꯧꯅꯥ ꯄꯨꯝꯕ ꯂꯣꯏꯅ ꯃꯥꯡꯈ꯭ꯔꯦ꯫ ꯍꯤꯡꯍꯧꯔꯤꯕ ꯏꯆꯥ ꯔꯣꯖꯔ ꯑꯃꯗꯤ ꯅꯣꯏ ꯃꯦꯗꯥꯝꯒꯤ ꯈꯜꯂꯒ ꯑꯩ ꯃꯈꯥ ꯇꯥꯕ ꯄꯥꯝꯗ꯭ꯔꯦ꯫" "ꯁꯥꯔ, ꯃꯗꯨ ꯌꯥꯔꯣꯏ꯫ ꯑꯩꯈꯣꯏ ꯂꯣꯏꯅ ꯃꯇꯝ ꯂꯣꯏꯔꯗꯨꯅ ꯆꯠꯈꯤꯗꯧꯕ ꯉꯥꯛꯇꯅꯤ꯫ ꯑꯗꯨꯕꯨ ꯍꯤꯡꯂꯤꯉꯩꯁꯤꯗ ꯑꯆꯨꯝꯕ ꯈꯔꯗꯤ ꯇꯧꯔꯝꯁꯤ꯫ ꯑꯩ ꯈꯪꯉꯦ, ꯉꯁꯤ ꯐꯥꯎꯕ ꯁꯥꯔꯅ ꯑꯔꯥꯟꯕ ꯇꯧꯔꯛꯇꯦ ꯍꯥꯏꯕ꯫" "ꯖꯤꯠ, CM ꯐꯥꯎꯕ ꯌꯥꯎꯅ ꯃꯥꯟꯅꯈ꯭ꯔꯕ ꯊꯕꯛꯅꯤ꯫ ꯇꯁꯦꯡꯕꯗꯤ CMꯒꯤ ꯊꯣꯏꯗꯣꯛꯅ ꯐꯠꯇꯕꯗꯤ ꯅꯠꯇꯦ꯫ ꯑꯗꯨꯕꯨ ꯃꯄꯨ ꯅꯤꯡꯈꯤꯕꯅ ꯃꯍꯥꯛꯁꯨ ꯑꯀꯤꯕ ꯂꯩꯔꯝꯒꯅꯤ꯫" ꯖꯤꯠ ꯉꯛꯅ, "ꯁꯥꯔ, ꯍꯥꯏꯕꯤꯔꯤꯕꯁꯤꯕꯨ?" "ꯃꯥꯅꯤ, ꯑꯩ CMꯒ ꯏꯌꯥꯝꯕ ꯕ꯭ꯔꯣꯖꯦꯟꯒ ꯎꯅꯔꯨꯕꯅꯤ꯫ ꯈꯔ ꯁꯥꯎꯅꯔꯛꯄꯗꯒꯤ ꯑꯩ ꯊꯕꯛ ꯇꯠꯂꯁꯅꯨ ꯍꯥꯏꯗꯨꯅ ꯍꯜꯂꯛꯄꯅꯤ꯫ ꯑꯦꯛꯁꯤꯗꯦꯟꯗꯤ ꯅꯠꯇꯦ, ꯏꯄꯥꯝꯆꯥꯕꯨ ꯍꯥꯠꯀꯦ ꯇꯧꯕꯅꯤ꯫ ꯂꯥꯏꯕꯛ ꯊꯤꯕꯗꯒꯤ ꯏꯆꯥꯇꯣꯟꯕꯨ ꯑꯣꯏꯅ ꯂꯧꯁꯤꯟꯕꯤꯈ꯭ꯔꯦ꯫ ꯑꯩ ꯑꯣꯏꯅ ꯆꯠꯂꯝꯃꯗꯤ ꯐꯕꯅꯤ꯫" "ꯑꯣ, ꯑꯗꯨꯅ ꯑꯣꯏꯔꯦꯀꯣ꯫ ꯀꯩꯗꯧꯔꯦ?" "ꯁꯥꯔ, ꯕ꯭ꯔꯣꯖꯦꯟꯒꯤ ꯃꯆꯥꯅꯨꯄꯥ ꯑꯍꯨꯝ ꯁꯨꯔꯦ꯫ ꯆꯥꯎꯕꯒ ꯌꯥꯏꯃꯒ ꯈꯛꯇ ꯉꯥꯏꯔꯦ ꯍꯤꯡꯂꯤꯕꯁꯦ꯫" ꯔꯥꯖꯦꯟ ꯉꯛꯅ, "ꯀꯩꯅꯣ ꯖꯤꯠ, ꯅꯪꯅ ꯍꯥꯏꯁꯤꯕꯣ?" "ꯑꯆꯨꯝꯕꯅꯦ ꯁꯥꯔ꯫ ꯇꯣꯝꯕꯒ ꯃꯔꯨꯞ ꯑꯍꯨꯝꯒ ꯌꯥꯝ ꯊꯤꯅ ꯍꯥꯠꯂꯒ ꯍꯨꯟꯗꯣꯛꯑꯝꯃꯤ꯫ ꯑꯗꯒꯤ ꯑꯁꯇꯤ ꯌꯧꯗ꯭ꯔꯤꯉꯩꯗ ꯅꯣꯡꯁꯥꯕ ꯃꯍꯥꯛꯀꯤ ꯀꯥꯗ ꯁꯤꯗꯨꯅ ꯂꯩꯔꯝꯃꯤ꯫ ꯑꯗꯒꯤ ꯉꯁꯤꯅ ꯅꯣꯡꯕꯥ ꯂꯩꯈꯤꯗ꯭ꯔꯦ꯫" "ꯏꯁ, ꯀꯔꯤ ꯃꯇꯧꯅꯣ? ꯏꯌꯥꯝꯕ ꯕ꯭ꯔꯣꯖꯦꯟꯗꯤ?" ꯖꯤꯠ ꯅꯣꯛꯐꯦꯠ ꯇꯧꯅ, "ꯁꯥꯔ ꯍꯥꯠꯅꯕ ꯁꯤꯜꯂꯦꯕ ꯕ꯭ꯔꯣꯖꯦꯟꯕꯨ ꯀꯔꯤꯒꯤ ꯍꯤꯡꯕ ꯄꯥꯝꯂꯤꯕꯅꯣ? ꯑꯩꯅ ꯆꯤꯡꯅꯕ ꯂꯩ꯫ ꯕ꯭ꯔꯣꯖꯦꯟꯁꯨ ꯁꯣꯏꯗꯅ ꯍꯥꯠꯈ꯭ꯔꯅꯤ꯫" ꯑꯗꯨꯕꯨ ꯁꯥꯔ, ꯐꯠꯇꯕ ꯃꯈꯣꯏꯗꯤ ꯁꯤꯖꯈꯤꯁꯅꯨ, ꯂꯩꯕꯥꯛ ꯃꯥꯡꯅꯕꯅꯤ꯫ ꯑꯐꯕ ꯁꯥꯔ ꯍꯣꯏ ꯈꯔꯗꯪ ꯍꯤꯡꯍꯧꯕꯅ ꯐꯩ꯫" ꯔꯥꯖꯦꯟꯅ, "ꯃꯤꯍꯥꯠꯄꯗꯤ ꯑꯃꯠꯇ ꯐꯥꯕ ꯉꯝꯗ꯭ꯔꯦ꯫" ꯖꯤꯠꯅ, "ꯈꯪꯉꯦ, ꯑꯗꯨꯕꯨ ꯐꯥꯔꯔꯣꯏ ꯁꯥꯔ꯫ ꯃꯗꯨ ꯑꯩ ꯄꯥꯝꯗꯦ ꯖꯤꯠ꯫" "ꯁꯥꯔ, ꯑꯩ ꯈꯪꯉꯦ, ꯑꯩꯈꯣꯏ ꯃꯤꯍꯥꯠꯄ, ꯑꯔꯥꯟꯕ ꯐꯠꯇꯕꯁꯤꯡꯕꯨ ꯉꯥꯛꯅꯕ ꯂꯩꯕꯅꯤ꯫ ꯑꯗꯨꯕꯨ ꯑꯩꯈꯣꯏꯅ ꯉꯝꯗꯕ, ꯑꯔꯥꯟꯕ ꯇꯧꯕ, ꯐꯠꯇꯕ, ꯃꯤꯍꯥꯠꯄ ꯃꯌꯥꯝ ꯑꯃ ꯂꯩꯔꯤ꯫ ꯃꯁꯦ ꯑꯩꯈꯣꯏꯅ ꯀꯩꯗꯧꯅꯨꯡꯗ ꯉꯝꯂꯔꯣꯏ꯫ ꯑꯗꯨꯅ ꯃꯈꯣꯏꯁꯨ ꯋꯥꯔꯛꯄ ꯉꯝꯕ ꯃꯤꯅ ꯍꯥꯠꯆꯈꯤꯁꯅꯨ꯫" ꯔꯥꯖꯦꯟ ꯃꯆꯥꯅꯨꯄꯥꯅ ꯉꯁꯥꯏ ꯍꯥꯏꯔꯝꯕꯗꯨ ꯅꯤꯡꯁꯤꯡꯂꯛꯏ꯫ ꯇꯞꯅ, "ꯑꯩꯈꯣꯏ ꯔꯣꯖꯔꯒꯤ ꯂꯨꯍꯣꯡꯕꯒꯤ ꯃꯇꯝꯗꯤ ꯂꯦꯞꯅꯔꯕ꯭ꯔꯥ?" "ꯃꯦꯗꯥꯝꯅ ꯍꯌꯦꯡ ꯅꯨꯄꯤ ꯃꯌꯨꯝꯗ ꯀꯨꯊꯤ ꯌꯦꯡꯕ ꯆꯠꯅꯤ ꯍꯥꯏ, ꯑꯗꯨꯒ ꯂꯦꯞꯅꯔꯅꯤ ꯍꯥꯏꯔꯤ꯫" ꯔꯥꯖꯦꯟ ꯃꯄꯤꯔꯥ ꯆꯦꯜꯂꯛꯏ꯫ "ꯃꯤꯅ ꯐꯠꯇ꯭ꯔꯒ ꯑꯩꯈꯣꯏꯅ ꯑꯃꯨꯛ ꯐꯠꯇꯕ ꯇꯧꯕ ꯍꯥꯏꯕꯁꯦ ꯑꯩ ꯄꯥꯝꯗꯦ꯫ ꯅꯈꯣꯏ ꯈꯔ ꯑꯩꯒꯤ ꯌꯨꯝꯗ ꯔꯣꯖꯔꯕꯨ ꯂꯨꯍꯣꯡꯗ꯭ꯔꯤꯐꯥꯎ ꯁꯦꯟꯅꯔꯨꯆꯣ꯫" "ꯁꯥꯔ꯫" ꯔꯥꯖꯦꯟ ꯃꯄꯤ ꯇꯥꯔꯛꯏ꯫ "ꯂꯨꯍꯣꯡꯕ ꯂꯣꯏꯔꯒ ꯏꯆꯥꯕꯨ ꯖꯦꯜꯗ ꯊꯝꯃꯣ꯫" ꯖꯤꯠ ꯉꯛꯅ, "ꯁꯥꯔ, ꯁꯥꯔꯅ ꯍꯥꯏꯕꯤꯔꯤꯁꯤꯕꯨ?" ꯔꯥꯖꯦꯟꯅ, "ꯃꯁꯦ ꯑꯩꯈꯣꯏꯒꯤ ꯏꯊꯧꯅꯤ꯫